We are live again. ꯃꯌꯥꯝ, ꯉꯁꯤ ꯑꯩ ꯉꯁꯥꯏ ꯂꯥꯏꯚ ꯇꯧꯔꯝꯃꯒ ꯚꯤꯗꯤꯑꯣ ꯏꯗꯤꯠ ꯇꯧꯒꯦꯅ ꯑꯩꯁꯦ ꯆꯪꯉꯨꯔꯕꯅꯤ꯫ ꯑꯗꯣ ꯚꯤꯗꯤꯑꯣ ꯏꯗꯤꯠ ꯇꯧꯒꯦꯅ ꯆꯪꯕꯁꯦ ꯌꯥꯗ꯭ꯔꯦ꯫ ꯌꯥꯗꯕꯩ ꯃꯔꯝꯁꯦ ꯑꯩꯒꯤ ꯁꯤꯒꯤ UPS ꯍꯥꯏꯒꯗ꯭ꯔꯥ, ꯁꯤꯁꯦ, ꯁꯤꯒꯤ ꯄꯣꯠꯁꯦ ꯌꯥꯗ꯭ꯔꯦꯕ꯫ ꯁꯤ ꯄꯤ ꯄꯤ ꯈꯣꯡ ꯂꯩꯔꯦ, ꯌꯥꯗ꯭ꯔꯦꯕ ꯁꯤꯁꯦ꯫ ꯑꯗꯣ ꯕꯦꯇ꯭ꯔꯤ ꯕꯦꯛꯑꯞ ꯑꯝꯇ ꯌꯥꯎꯗ꯭ꯔꯦ꯫ ꯁꯤ ꯅꯝꯕꯗ ꯕꯦꯇ꯭ꯔꯤ ꯕꯦꯛꯑꯞ ꯑꯝꯇ ꯌꯥꯎꯗ꯭ꯔꯦꯅ ꯁꯤ ꯌꯥꯗ꯭ꯔꯦ꯫ ꯁꯤ ꯕꯦꯔꯥ ꯀꯥꯔꯦ꯫ ꯑꯗꯨꯅ ꯃꯩꯁꯦ ꯈꯤꯇꯪ ꯈꯞꯄꯗ, ꯃꯩ ꯈꯞꯄꯗ ꯑꯗꯨꯝ ꯀꯝꯄ꯭ꯌꯨꯇꯔꯁꯦ ꯃꯊꯟꯇ ꯃꯨꯠ ꯂꯩꯔꯦꯕ꯫ ꯑꯗꯨꯅ ꯏꯗꯤꯠ ꯇꯧꯔꯒ ꯏꯗꯤꯠ ꯆꯠ ꯇꯧꯔꯦꯅ, ꯃꯩꯁꯦ ꯃꯨꯠꯈ꯭ꯔꯕꯅꯤꯅ ꯑꯗꯨꯝ ꯀꯩꯅꯣ, ꯀꯝꯄ꯭ꯌꯨꯇꯔꯁꯦ ꯑꯗꯨꯝ ꯃꯨꯠ ꯂꯩꯔꯦꯕ, ꯌꯥꯗ꯭ꯔꯦ꯫ ꯑꯗꯨꯅ ꯍꯥꯏ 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 ꯗ ꯒ꯭ꯔꯦꯠ, ꯑꯩ ꯉꯁꯥꯏ ꯚꯤꯗꯤꯑꯣ ꯏꯗꯤꯠ ꯇꯧꯔꯒ ꯊꯥꯒꯠꯂꯛꯀꯦꯅ ꯍꯥꯏꯕꯗꯣ ꯉꯁꯤ ꯊꯥꯒꯠꯄ ꯌꯥꯔꯣꯏꯗꯧꯔꯦ꯫ ꯑꯩ ꯍꯧꯖꯤꯛ ꯍꯥꯏꯕ ꯃꯔꯝꯗꯣ, ꯑꯩꯒꯤ ꯁꯤꯒꯤ UPSꯁꯦ ꯌꯥꯗ꯭ꯔꯦꯕ꯫ UPS ꯌꯥꯗꯕꯩ ꯑꯗꯨꯝ ꯄꯠ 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 ꯃꯨꯠ ꯂꯩꯔꯦ꯫ ꯑꯗꯨꯅ ꯉꯁꯤ ꯂꯥꯏꯚ ꯑꯣꯏꯅ ꯇꯧꯔꯁꯦ ꯃꯌꯥꯝ꯫ ꯁꯅꯥꯇꯣꯝꯕ ꯍꯥꯏ, ꯅꯨꯡꯉꯥꯏꯔꯤ꯫ ꯁꯅꯥꯇꯣꯝꯕ ꯅꯨꯡꯉꯥꯏꯔꯤ꯫ ꯑꯗꯩꯗꯤ ꯇꯦꯂꯤꯅꯥ ꯃꯨꯇꯨꯝ ꯍꯥꯏ ꯍꯥꯏ, ꯑꯣꯐꯤꯁꯤꯌꯦꯜ NRYT ꯍꯥꯏ, ꯑꯥꯔꯖꯨꯟ ꯑꯦꯂꯥꯡꯕꯝ ꯍꯥꯏ ꯍꯥꯏ ꯑꯥꯔꯖꯨꯟ, ꯖꯦꯔꯤꯅꯥ ꯃꯣꯏꯔꯥꯡꯊꯦꯝ, ꯑꯕꯗꯨꯜ ꯍꯀꯤ ꯍꯥꯏ, ꯚꯤꯀꯤ ꯍꯥꯏ ꯍꯥꯏ ꯍꯥꯏ, ꯕ꯭ꯔꯣ ꯑꯦꯟ ꯏꯇꯩꯃ, love you, thank you so much, ꯕꯣꯅꯤꯌꯝ, ꯑꯍꯦꯡ ꯁꯥꯡꯕꯝ ꯕꯣꯅꯤꯌꯝ, thank you so much. ꯃꯉꯥꯜ ꯂꯩꯃ ꯍꯥꯏ ꯍꯥꯏ, ꯁꯟꯗꯤꯞ ꯍꯥꯏ, ꯃꯦꯝꯁꯅꯥ ꯍꯥꯏ ꯍꯥꯏ, ꯃꯌꯥꯝ ꯍꯥꯏ ꯍꯥꯏ, ꯃꯌꯥꯝ ꯄꯨꯂꯞ ꯍꯥꯏ꯫ ꯑꯩꯅ ꯉꯁꯥꯏꯗꯤ ꯚꯤꯗꯤꯑꯣ ꯏꯗꯤꯠ ꯇꯧꯔꯒ ꯊꯥꯒꯠꯂꯛꯀꯦꯅ ꯉꯁꯤ ꯍꯥꯏꯗꯅ, ꯑꯗꯨꯕꯨ ꯑꯩ ꯊꯥꯒꯠꯄ ꯉꯝꯃꯣꯏꯗꯧꯔꯦ ꯃꯌꯥꯝ꯫ ꯑꯗꯨꯒꯤ ꯑꯩ ꯁꯤꯒꯤ ꯂꯥꯏꯚ, ꯉꯁꯥꯏꯁꯨ ꯂꯥꯏꯚꯁꯨ ꯃꯇꯦꯛ ꯃꯇꯦꯛ ꯇꯧꯔ, ꯉꯁꯤꯁꯦ ꯃꯇꯦꯛ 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 ꯇꯧꯔꯒ ꯑꯣꯏꯅ ꯇꯣꯛꯄꯗꯣ, ꯑꯗꯨꯗꯩꯗ ꯍꯧꯖꯤꯛꯇꯤ ꯅꯦꯠꯁꯨ ꯈꯔ ꯅꯨꯡꯉꯥꯏꯔꯦ, ꯑꯗꯨꯅ ꯂꯥꯏꯚ ꯑꯣꯏꯅ ꯇꯧꯔꯛꯑꯒꯦ ꯉꯁꯤꯗꯤ꯫ ꯗꯌꯥꯅꯟꯗ ꯍꯧꯕꯝ ꯍꯥꯏ, ꯗꯌꯥꯅꯟꯗ꯫ ꯑꯚꯥꯀꯤꯟ ꯃꯥꯌꯥ ꯍꯥꯏ, I am ꯌꯥꯏꯊꯣꯏꯕꯤ ꯍꯥꯏ, ꯌꯥꯏꯊꯣꯏꯕꯤ ꯍꯥꯏ꯫ ꯕꯦꯕꯤꯁꯟ, ꯕꯦꯟꯁꯟ, ꯁꯣꯔꯤ, ꯕꯦꯟꯁꯟ ꯍꯥꯏ, ꯃꯌꯥꯝ ꯍꯥꯏ꯫ ꯀꯩ ꯃꯊꯦꯜ ꯆꯥꯔꯒꯦ ꯇꯥꯃꯣꯆꯧ? ꯑꯣ, ꯉꯁꯥꯏ ꯃꯃꯥꯡꯒꯤ ꯂꯥꯏꯚ ꯌꯦꯡꯍꯧꯗ꯭ꯔꯦꯅ, ꯑꯗꯨꯏꯅꯦ꯫ ꯃꯊꯦꯜꯁꯦ ꯉꯁꯤꯁꯦ ꯑꯩꯅ ꯍꯥꯏꯔꯛꯀꯦꯕ, ꯉꯥ ꯊꯣꯡꯕꯅꯦꯅ ꯋꯥꯈꯜꯁꯦ, ꯑꯁꯥꯁꯦ ꯑꯔꯣꯏꯕꯤ ꯁꯥꯒꯠꯂꯨꯔꯦꯕ ꯑꯩꯁꯦ ꯉꯁꯥꯏ꯫ ꯑꯗꯨꯒ ꯕꯦꯝꯕꯦꯝꯅ ꯆꯥꯛ ꯊꯤꯕꯤꯔꯣꯅ, ꯊꯣꯡꯕ ꯂꯣꯏꯔꯦ ꯊꯤꯕꯤꯔꯣꯅ ꯍꯥꯏꯔꯛꯄ, ꯑꯩꯗꯤ ꯍꯔꯥꯎ ꯍꯔꯥꯎ ꯊꯤꯕ ꯆꯠꯄ꯫ ꯑꯗꯨꯒ ꯁꯧꯒ꯭ꯔꯤ ꯊꯣꯡꯕ ꯑꯣꯏ ꯂꯩꯔꯝꯃꯦꯕ ꯉꯁꯤ ꯃꯊꯦꯜꯁꯦ꯫ ꯍꯥꯏ ꯇꯥꯃꯣꯆꯧ꯫ ꯕꯕꯤꯇꯥ ꯂꯣꯏꯇꯣꯡꯕꯝ ꯍꯥꯏ ꯍꯥꯏ꯫ ꯁꯤꯂꯤ ꯈꯨꯃꯟꯊꯦꯝ ꯍꯥꯏ꯫ ꯖꯣꯟꯁꯟ ꯉꯥꯁꯦꯛꯄꯝ, ꯇꯥꯃꯣꯆꯧ ꯅꯨꯡꯉꯥꯏꯔꯤꯕꯣ? ꯅꯨꯡꯉꯥꯏꯔꯤ ꯖꯣꯟꯁꯟ꯫ ꯖꯣꯟꯁꯟꯗꯤ ꯅꯨꯡꯉꯥꯏꯔꯤꯕꯣ? ꯂꯣꯛꯗꯥꯎꯟꯁꯦ ꯀꯃꯥꯏꯅ ꯇꯧꯔꯤꯒꯦ? ꯑꯥꯁꯥ ꯐꯤꯖꯝ꯫ ꯉꯁꯤꯗꯤ ꯌꯥꯝ ꯊꯨꯅ ꯉꯥꯡꯕ ꯍꯩꯔꯦ꯫ ꯃꯤꯡꯒꯁꯦ ꯁꯠ ꯁꯠ ꯄꯥꯕ ꯊꯣꯛꯑꯦ ꯍꯥꯏꯕ ꯉꯁꯤꯗꯤ꯫ ꯇꯥꯃꯣꯆꯧ ꯀꯩ ꯍꯦꯟꯖꯥꯡ ꯆꯥꯔꯒꯦ? ꯁꯧꯒ꯭ꯔꯤ ꯆꯥꯔꯦ꯫ ꯙꯅꯖꯤꯠ ꯀꯣꯟꯖꯦꯡꯕꯝ, ꯍꯥꯏ, ꯍꯥꯏ, ꯙꯅꯖꯤꯠ꯫ ꯁꯒꯣꯜꯁꯦꯝ ꯗꯌꯥꯂꯛꯁꯃꯤ, ꯗꯌꯥꯂꯛꯁꯃꯤ, ꯍꯥꯏ꯫ ꯄ꯭ꯔꯃꯦꯁ ꯍꯤꯖꯝ, ꯍꯥꯏ꯫ ꯁꯥꯄꯝ ꯑꯟꯖꯥꯟ ꯁꯤꯡꯍ, ꯑꯟꯖꯥꯟ ꯁꯤꯡꯍ, ꯍꯥꯏ꯫ HF ꯒꯨꯜꯐꯥꯔꯨꯛ, ꯆꯨꯝꯕ꯭ꯔꯣ ꯑꯩꯅ ꯄꯥꯏꯁꯦ? ꯍꯥꯏ꯫ ꯁꯦꯂꯤ, ꯍꯥꯏ꯫ ꯁꯟꯙ꯭ꯌꯥ ꯔꯥꯅꯤ, ꯆꯥꯛ ꯆꯥꯔꯕꯣ? ꯆꯥꯛ ꯆꯥꯔꯦ꯫ ꯑꯥꯔꯖꯨꯟ ꯑꯦꯂꯥꯡꯕꯝ, ꯕ꯭ꯔꯣꯅ ꯁꯛ ꯑꯗꯨꯛ ꯐꯖꯔꯤꯗꯨ ꯀꯔꯤ ꯆꯥꯒꯦ? ꯃꯁꯤꯁꯦ ꯚꯥꯏꯔꯦꯜ ꯆꯠꯄ ꯀꯣꯏꯁꯟꯗꯨꯅꯤ꯫ ꯀꯩ ꯃꯊꯦꯜ ꯆꯥꯔꯒꯦ ꯗꯥ ꯕꯦꯟꯁꯟ? ꯕꯦꯟꯁꯟ, ꯉꯁꯤꯁꯦ ꯑꯩ ꯉꯁꯥꯏ ꯁꯧꯒ꯭ꯔꯤ ꯆꯥꯔꯦ꯫ ꯍꯥꯏ, ꯉꯁꯤꯒꯤ ꯅꯦꯠꯁꯦ ꯌꯥꯝ ꯅꯨꯡꯉꯥꯏꯇꯦ꯫ ꯍꯧꯖꯤꯛꯇꯤ ꯆꯞꯇ꯭ꯔꯦ, ꯑꯩꯉꯣꯟꯗꯗꯤ ꯆꯞꯇ꯭ꯔꯦ ꯍꯧꯖꯤꯛꯁꯦ꯫ ꯅꯦꯠꯁꯦ ꯑꯃꯤꯠ, ꯉꯁꯤ ꯅꯦꯠꯁꯦ ꯑꯩꯉꯣꯟꯗꯗꯤ ꯆꯞꯇ꯭ꯔꯦ꯫ ꯉꯁꯥꯏꯈꯩꯗꯤ ꯆꯞꯄꯅꯦ, ꯑꯗꯣ ꯍꯧꯖꯤꯛꯇꯤ ꯆꯞꯇ꯭ꯔꯦ꯫ ꯑꯩꯅ ꯁꯤꯖꯤꯟꯅꯔꯤꯕ ꯅꯦꯠꯁꯤꯅ ꯖꯤꯑꯣꯒꯤ ꯒꯤꯒꯥ ꯐꯥꯏꯕꯔꯗꯨꯅꯤ꯫ ꯑꯩꯈꯣꯏ ꯑꯦꯔꯤꯌꯥꯁꯤꯅ ꯊꯥꯡꯃꯩꯕꯟ, ꯊꯥꯡꯃꯩꯕꯟ ꯑꯦꯔꯤꯌꯥꯗ ꯅꯦꯠ ꯈꯤꯇꯪ ꯅꯨꯡꯉꯥꯏꯇꯦ꯫ ꯖꯤꯑꯣ ꯒꯤꯒꯥ ꯐꯥꯏꯕꯔꯒꯤ ꯇꯤꯝ ꯃꯅꯤꯄꯨꯔꯗ, ꯃꯅꯤꯄꯨꯔꯒꯤ ꯇꯤꯝ ꯀꯃꯥꯏꯅ ꯇꯧꯕꯅꯣ ꯁꯤꯁꯦ? ꯉꯁꯤꯗꯤ ꯑꯩ ꯀꯃꯦꯟ ꯄꯥꯕꯤꯔꯛꯑꯦ꯫ ꯁꯅꯥꯇꯣꯝꯕ, ꯑꯩ ꯀꯃꯦꯟꯁꯦ ꯅꯪꯉꯗꯤ ꯑꯗꯨꯝ ꯄꯥꯕꯅꯦ ꯃꯌꯥꯝ꯫ ꯖꯤꯕ ꯇꯁ, ꯄꯥꯕ ꯌꯥꯝ ꯂꯨꯏ ꯍꯥꯏꯕ꯫ ꯇꯁꯅꯤꯝ, ꯇꯁꯅꯤꯝ꯫ ꯏꯅꯝꯃꯒꯤ ꯗꯦꯂꯤꯚꯔꯤ ꯀꯔꯝ ꯀꯥꯟꯗ ꯇꯥꯔꯒꯦ? ꯗꯦꯂꯤꯚꯔꯤꯒꯤ ꯗꯦꯠꯁꯦ ꯑꯦꯛꯖꯦꯛ ꯈꯪꯗ꯭ꯔꯤ꯫ ꯑꯩꯈꯣꯏ ꯑꯃꯨꯛꯀ ꯆꯦꯛꯑꯞ ꯑꯃꯨꯛꯀ ꯆꯠꯈꯤꯅꯤ꯫ ꯑꯗꯨꯒ ꯑꯩꯗꯤ ꯉꯔꯥꯡꯒ ꯉꯁꯤꯒ ꯆꯠꯄꯗꯨꯅ ꯂꯣꯏꯒꯗ꯭ꯔꯥꯅ ꯈꯟꯕꯅꯦ, ꯑꯗꯨꯕꯨ ꯂꯣꯏꯗ꯭ꯔꯦ꯫ ꯑꯗꯨꯅ ꯆꯦꯛꯑꯞ ꯑꯃꯨꯛꯀ ꯆꯠꯈꯤꯅꯤ꯫ ꯁꯤꯔꯤꯌꯥ TH, Syria TH, ꯅꯩꯁꯤ, ꯅꯩꯁꯤ, ꯑꯩ ꯀꯩ ꯍꯥꯏꯅꯣ ꯈꯪꯗꯦ꯫ ꯚꯤꯀꯤ, ꯚꯤꯀꯤ ꯍꯥꯏ, ꯚꯤꯀꯤ ꯍꯥꯏ, ꯚꯤꯀꯤ ꯍꯥꯏ꯫ ꯕꯤꯀꯥꯁ ꯄꯥꯕ ꯊꯣꯛꯇ꯭ꯔꯦ꯫ ꯕꯤꯀꯥꯁ ꯂꯥꯏ, ꯕꯤꯀꯥꯁ ꯂꯥꯏ, ꯍꯥꯏ ꯕ꯭ꯔꯣ, ꯍꯥꯏ꯫ ꯁꯣꯐꯤ ꯀꯦꯇ꯭ꯔꯤ, ꯍꯥꯏ ꯇꯥꯃꯣꯆꯧ, ꯍꯥꯏ ꯁꯣꯐꯤ꯫ ꯁꯟꯙ꯭ꯌꯥ ꯔꯥꯅꯤ, ꯆꯥꯛ ꯆꯥꯔꯕꯣ? ꯆꯥꯛ ꯆꯥꯔꯦ꯫ ꯏꯇꯩꯃ ꯌꯥꯎꯍꯜꯂꯣ ꯇꯥꯃꯣꯆꯧ, ꯃꯥ ꯇꯨ ꯁꯤꯗ ꯊꯕꯛ ꯇꯧꯔꯤꯌꯦ꯫ ꯁꯤꯗ ꯑꯩ ꯎꯠꯂꯛꯀꯦꯀꯣ꯫ ꯁꯤꯗ ꯇꯨ ꯃꯥ ꯄꯦꯀꯤꯡ ꯍꯧꯈ꯭ꯔꯦ꯫ ꯒ꯭ꯌꯥꯟ ꯌꯥꯝ ꯇꯥꯅ ꯄꯦꯀꯤꯡ ꯇꯧꯔꯤ꯫ ꯄꯦꯀꯤꯡ ꯀꯟꯅ ꯇꯧꯔꯤ꯫ ꯍꯌꯦꯡ ꯅꯛꯁꯜꯂꯀꯥꯟꯗꯗꯤ ꯄꯦꯀꯤꯡ ꯇꯧꯕꯗꯣ ꯐꯔꯛ ꯇꯥꯏꯌꯦꯅ꯫ ꯑꯗꯨꯒꯤ I set ꯀꯣꯔꯧ, ꯑꯣꯀꯦꯔꯨ, ꯀꯩꯅꯣ? ꯑꯉꯝ ꯄꯥꯝꯃꯩ꯫ I set ꯑꯣꯀ꯭ꯔꯨ, ꯑꯣꯀ꯭ꯔꯨ ꯀꯩꯅꯣ ꯈꯪꯗꯦ꯫ ꯑꯉꯝ ꯄꯥꯝꯃꯩꯁꯤ ꯀꯩ ꯍꯥꯏꯅꯣ ꯈꯪꯗ꯭ꯔꯦ꯫ ꯐꯨꯡꯒꯥꯡꯂꯨꯏ ꯀꯥꯡꯃꯩ꯫ ꯐꯨꯡꯒꯥꯡꯂꯨꯏ, ꯑꯩ ꯕꯅꯥꯟꯁꯦ, ꯑꯩ ꯄ꯭ꯔꯅꯟꯁꯤꯌꯦꯁꯟꯁꯦ ꯁꯣꯏꯕ꯭ꯔꯥ? ꯐꯨꯡꯒꯥꯡꯂꯨꯏ ꯀꯥꯡꯃꯩ ꯍꯥꯏ꯫ ꯊꯣꯏꯕ ꯁꯤꯡꯍ, ꯏꯌꯥꯝꯕꯒꯤ ꯒꯔꯜꯐ꯭ꯔꯦꯟꯅ ꯌꯦꯛꯅꯩ ꯍꯥꯏ ꯊꯥꯗꯣꯛꯄꯤꯔꯝꯃꯤ꯫ ꯀꯩꯅꯣ ꯍꯥꯏꯁꯤꯕꯣ? ꯏꯌꯥꯝꯕ, ꯑꯩꯒꯤ ꯒꯔꯜꯐ꯭ꯔꯦꯟꯅ ꯌꯦꯛ ꯃꯥꯟꯅꯩꯌꯦꯅ ꯊꯥꯗꯣꯛꯄꯤꯔꯝꯃꯦ꯫ ꯃꯁꯤ ꯑꯩ ꯈꯪꯗꯦ, ꯑꯩꯉꯣꯟꯗꯗꯤ ꯑꯗꯨꯝꯕ ꯂꯩꯇꯦ꯫ ꯑꯗꯨꯕꯨ ꯈꯪꯗꯦ, ꯁꯤꯒꯨꯝꯕꯁꯦ ꯊꯥꯖꯕ ꯃꯤꯁꯨ ꯂꯩ, ꯑꯗꯨꯒ ꯊꯥꯖꯗꯕ ꯃꯤꯁꯨ ꯂꯩ, ꯑꯗꯨꯒ ꯊꯥꯖꯕꯗ ꯀꯥꯟꯅꯕꯁꯨ ꯂꯩ, ꯑꯗꯨꯒ ꯊꯥꯖꯗꯕꯗ ꯀꯥꯟꯅꯕꯁꯨ ꯂꯩ꯫ ꯁꯤꯒꯤ ꯃꯇꯥꯡꯁꯦ ꯀꯩꯅꯣꯗꯤ ꯑꯩꯈꯣꯏꯒꯤ ꯁꯦꯝ ꯕ꯭ꯂꯗ ꯂꯥꯏꯟ ꯑꯣꯏꯔꯒꯗꯤꯀꯣ, ꯍꯌꯦꯡ ꯑꯉꯥꯡꯁꯤꯡꯗ ꯐꯔꯛ ꯇꯥꯕ ꯃꯌꯥꯝ ꯂꯩ ꯍꯥꯏꯕꯅꯦꯕꯀꯣ꯫ ꯑꯗꯨꯕꯨ ꯀꯩꯁꯨ ꯇꯧꯗꯕꯁꯨ ꯑꯗꯨꯝ ꯌꯥꯎꯋꯦ꯫ ꯑꯗꯨ ꯈꯪꯗꯦ꯫ ꯑꯕꯗꯨꯜ ꯍꯛꯀꯤ, ꯑꯕꯗꯨꯜ ꯍꯛ, ꯏꯅꯝꯃ ꯌꯥꯎꯍꯜꯂꯛꯑꯣ, ꯌꯦꯡꯕ ꯅꯨꯡꯉꯥꯏꯇꯦ꯫ ꯕ꯭ꯔꯗꯔ ꯍꯧꯖꯤꯛ ꯌꯥꯎꯍꯟꯕ ꯌꯥꯗ꯭ꯔꯦ꯫ ꯕ꯭ꯔꯗꯔ ꯃꯥ ꯌꯥꯎꯕ ꯀꯥꯟꯗ ꯑꯣꯏꯅ ꯌꯦꯡꯕꯤꯔꯛꯑꯣ꯫ ꯋꯥꯔꯧꯕ ꯌꯥꯗꯦ꯫ ꯍꯧꯖꯤꯛꯇꯤ ꯃꯥ ꯊꯕꯛ ꯀꯟꯅ ꯇꯧꯔꯤꯕ, ꯑꯗꯨꯅꯅꯤ꯫ ꯔꯕꯤꯂꯥ ꯋꯥꯏꯈꯣꯝ, ꯆꯥꯛ ꯆꯥꯔꯕꯣ ꯕ꯭ꯔꯣ? ꯆꯥꯔꯦ꯫ ꯑꯣꯃꯤꯂꯥ ꯁꯅꯥ ꯑꯊꯣꯛꯄꯝ, ꯍꯥꯏ ꯑꯣꯃꯤꯂꯥ ꯁꯅꯥ꯫ ꯕꯤꯗ꯭ꯌꯥꯔꯥꯅꯤ ꯁꯔꯥꯡꯊꯦꯝ, ꯍꯥꯏ ꯇꯥꯃꯣꯆꯧ, ꯍꯥꯏ ꯕꯤꯗ꯭ꯌꯥꯔꯥꯅꯤ꯫ ꯇꯥꯃꯣꯆꯧ ꯆꯥꯛ ꯆꯥꯔꯕꯣ? ꯆꯥꯔꯦ꯫ NM ꯅꯣꯡꯁ, ꯄ꯭ꯔꯤꯌꯣꯕꯔꯇꯥ, ꯑꯁ, ꯃꯃꯤꯡ ꯃꯌꯥꯝꯁꯦ ꯑꯩꯁꯦ ꯂꯣꯏ ꯆꯤꯟꯐꯥ ꯄꯨꯔꯛꯇꯣꯔꯦ ꯁꯦ꯫ ꯄ꯭ꯔꯤꯌꯣꯕꯔꯇꯥ ꯏꯂꯥꯡꯕꯝ, ꯍꯥꯏ ꯄ꯭ꯔꯤꯌꯣꯕꯔꯇꯥ꯫ ꯈꯥꯉꯦꯝꯕꯝ ꯕꯤꯀꯤ ꯁꯤꯡ, ꯁꯦꯁ, ꯏꯇꯩꯃꯗꯣ ꯃꯤꯡ ꯀꯔꯤ ꯀꯧꯒꯦ? ꯑꯩꯒꯤ ꯕꯦꯇꯔ ꯍꯥꯐꯀꯤ ꯃꯤꯡꯁꯦ ꯆꯤꯡꯂꯦꯝꯕꯤ ꯀꯧꯋꯦ꯫ KSH ꯒ꯭ꯌꯥꯅꯦꯟꯗ꯭ꯔ, ꯕ꯭ꯔꯣ ꯅꯨꯡꯉꯥꯏꯔꯤꯕꯣ? ꯅꯨꯡꯉꯥꯏꯔꯤ ꯒ꯭ꯌꯥꯅꯦꯟꯗ꯭ꯔ꯫ ꯌꯨꯝꯅꯥꯝ ꯁꯃꯥꯅꯟꯗ, ꯕ꯭ꯔꯣ ꯅꯨꯡꯉꯥꯏꯔꯤꯕꯣ? ꯅꯨꯡꯉꯥꯏ, ꯆꯞ ꯃꯥꯟꯅꯕ ꯀꯣꯏꯁꯟꯅꯤ, ꯊꯪꯅꯅ ꯂꯩꯔꯝꯃꯦ꯫ ꯅꯨꯡꯉꯥꯏꯔꯤ ꯕ꯭ꯔꯗꯔ, ꯅꯨꯡꯉꯥꯏꯔꯤ꯫ ꯃꯌꯥꯡꯂꯥꯝꯕꯝ ꯖꯣꯟ ꯀꯤꯁꯟ, ꯇꯥꯃꯣꯆꯧ ꯀꯩ ꯃꯊꯦꯜ ꯆꯥꯔꯒꯦ? ꯁꯧꯒ꯭ꯔꯤ꯫ ꯂꯣꯌꯥ ꯀꯣꯂꯣꯝ, ꯆꯨꯝꯃꯤꯀꯣ? ꯇꯥꯃꯣꯆꯧ ꯀꯩꯅꯣꯝꯇ ꯍꯥꯏꯖꯒꯦ, ꯌꯥꯒꯗ꯭ꯔꯣ? ꯌꯥꯏ, ꯁꯠ ꯁꯠ ꯍꯥꯏꯖꯤꯜꯂꯛꯑꯣ, ꯑꯩ ꯄꯥꯔꯤ, ꯄꯥꯕ ꯅꯪꯀꯥꯟꯗ ꯁꯠ ꯁꯠ ꯄꯥꯅꯕ꯫ ꯐꯨꯡꯒꯥꯏꯂꯨ ꯀꯥꯡꯃꯩ, ꯑꯩ ꯄ꯭ꯔꯅꯟꯁꯤꯌꯦꯁꯟꯁꯦ ꯆꯨꯝꯕ꯭ꯔꯣ? ꯐꯨꯡꯒꯥꯏꯂꯨ ꯍꯥꯏ꯫ ꯑꯣꯀ꯭ꯔꯝ ꯑꯔꯛꯁꯟ, ꯕ꯭ꯔꯣ ꯊꯕꯛ ꯆꯠꯇ꯭ꯔꯕꯣ? ꯊꯕꯛꯁꯦ ꯀꯩꯅꯣ ꯇꯧꯋꯦ, ꯑꯩ ꯍꯧꯖꯤꯛꯇꯤ ꯑꯃꯨꯛ ꯂꯣꯛꯗꯥꯎꯟ ꯂꯥꯎꯊꯣꯛꯈ꯭ꯔꯕꯅꯤꯅꯀꯣ, ꯑꯩꯈꯣꯏꯒꯤ ꯗꯔꯀꯥꯔ ꯂꯩꯔꯀꯥꯟꯗ ꯐꯣꯟ ꯇꯧꯅꯔꯒ ꯑꯗꯨꯃꯥꯏꯅ ꯆꯠꯂꯦ꯫ ꯑꯗꯣ ꯉꯁꯤꯗꯤ ꯁꯟꯗꯦꯅꯤꯅ ꯆꯠꯇ꯭ꯔꯦ꯫ ꯇꯥꯃꯣꯆꯧ ꯕꯦꯝꯕꯦꯝ ꯉꯥ ꯊꯣꯡꯕꯗꯣ ꯍꯥꯎꯕ꯭ꯔꯣ? ꯑꯪ, ꯍꯥꯎꯅꯤ, ꯉꯥ ꯊꯣꯡꯉꯝꯗ꯭ꯔꯦ ꯍꯥꯏꯔꯒ꯫ ꯕꯤꯀꯤ ꯁꯔꯃ, ꯍꯥꯏ, ꯍꯥꯏ ꯕꯤꯀꯤ ꯁꯔꯃ꯫ ꯀꯥꯄꯇꯦꯟ ꯍꯣꯏꯁꯦ ꯆꯦ ꯂꯟꯆꯦꯟꯕꯤꯒ ꯀꯩ ꯊꯣꯛꯅꯒꯦ? ꯁꯤ ꯀꯣꯏꯁꯟꯁꯦ ꯑꯩꯅ ꯚꯤꯗꯤꯑꯣꯗꯗꯤ ꯔꯤꯄ꯭ꯂꯥꯏ ꯄꯤꯈ꯭ꯔꯕꯅꯦꯕꯀꯣ꯫ ꯑꯩꯈꯣꯏ ꯀꯖꯤꯟꯁ, ꯕ꯭ꯔꯗꯔ ꯑꯦꯟ ꯁꯤꯁꯇꯔ ꯉꯥꯛꯇꯅꯦ꯫ ꯕꯦꯝꯕꯦꯝ ꯋꯤꯠ ꯇꯥꯝꯆꯥ ꯃꯉꯥꯡꯕꯝ꯫ ꯑꯗꯨ ꯑꯃꯨꯛ ꯀꯃꯦꯟ ꯄꯥꯗꯕ ꯑꯃꯨꯛ ꯌꯥꯎꯍꯧꯔ ꯃꯥꯜꯂꯦꯕ꯫ ꯋꯥꯔꯧꯕꯤꯅꯨ ꯃꯌꯥꯝ, ꯑꯩ ꯌꯥꯝ ꯊꯤ ꯊꯨꯅ ꯄꯥꯔꯕꯅꯦ ꯉꯁꯤ꯫ ꯍꯥꯎꯀꯤꯞ, ꯏꯅꯝꯃ ꯀꯔꯝ ꯀꯥꯟꯗ ꯑꯉꯥꯡ ꯎꯅꯗꯣꯏꯅꯣ? ꯑꯗꯨ ꯒ꯭ꯌꯥꯟ ꯇꯥꯗ꯭ꯔꯤ꯫ ꯑꯥꯒꯁꯇꯗꯤ ꯇꯥꯗꯧ ꯃꯥꯜꯂꯦ, ꯑꯗꯨ ꯍꯧꯖꯤꯛꯀꯤ ꯑꯣꯏꯅ ꯑꯦꯛꯖꯦꯛ ꯗꯦꯠ ꯈꯪꯗ꯭ꯔꯤ꯫ ꯗꯗꯥꯒꯤ ꯚꯤꯗꯤꯑꯣ ꯅꯝꯕꯩ ꯏꯀ꯭ꯋꯤꯞꯃꯦꯟꯁꯤꯡꯗꯣ ꯍꯥꯏꯔꯛꯑꯣ꯫ ꯑꯩꯒꯤ ꯚꯤꯗꯤꯑꯣ, ꯋꯥꯡꯂꯦꯟ, ꯑꯩꯅ ꯅꯝꯃꯤꯁꯦ, ꯀꯥꯏ ꯆꯠꯈ꯭ꯔꯦ? ꯇꯣ, DJIꯒꯤ ꯁꯤꯗꯒꯤ ꯅꯝꯕꯅꯦ꯫ ꯑꯣꯁꯃꯣ ꯑꯦꯛꯁꯟ, DJIꯒꯤ ꯑꯣꯁꯃꯣ ꯑꯦꯛꯁꯟꯗꯩ ꯅꯝꯕꯅꯦ꯫ ꯇꯤꯅꯥ ꯄꯨꯈ꯭ꯔꯝꯕꯝ, ꯇꯥꯃꯣꯆꯧ, ꯑꯩꯒꯤ ꯃꯤꯡ ꯑꯝꯇꯗꯤ ꯍꯥꯏꯕꯤꯌꯨꯕ꯫ ꯇꯤꯅꯥ ꯄꯨꯈ꯭ꯔꯝꯕꯝ, huge shout out to Tina Pukhrambam. ꯁꯉꯥꯛꯄꯝ ꯑꯟꯖꯥꯟ ꯁꯤꯡꯍ, ꯍꯥꯏ ꯃꯌꯥꯝ, ꯍꯥꯏ ꯃꯌꯥꯝ꯫ ꯇꯥꯃꯣꯆꯧ, good night. NM ꯅꯣꯡꯁ, good night. Syria TH, ꯋꯥꯎ꯫ ꯁꯤꯔꯤꯌꯥ TH, ꯋꯥꯎ꯫ ꯍꯥꯏ, ꯋꯥꯎ꯫ ꯋꯥꯎꯒꯤ ꯄ꯭ꯔꯗꯛꯇꯣ ꯑꯗꯨꯝ ꯁꯤꯖꯤꯟꯅꯕ ꯅꯨꯡꯉꯥꯏ꯫ ꯕꯤꯔꯖꯤꯠ ꯁꯂꯥꯝ ꯃꯦꯁꯦꯖ ꯔꯤꯇ꯭ꯔꯦꯛꯇꯦꯗ ꯍꯥꯏꯔꯛꯑꯦ꯫ ꯅꯇꯥꯂꯤ ꯀꯥꯔꯗꯣꯟ, ꯍꯥꯏ꯫ ꯏꯔꯨꯡꯕꯝ ꯗꯦꯕꯤꯅꯥ, ꯍꯥꯏ꯫ ꯕꯪꯀꯤꯝ ꯆꯣꯔꯣꯟ, ꯕꯪꯀꯤꯝ ꯆꯣꯔꯣꯟ, ꯇꯥꯃꯣꯆꯧ, I am your top fan. ꯆꯥꯛ ꯑꯦꯟꯁꯥꯡꯗ ꯄ꯭ꯔꯦꯡꯛꯁꯦ ꯅꯨꯡꯉꯥꯏꯇꯦ꯫ ꯑꯁꯦꯡꯕ, ꯇꯁꯦꯡꯅ ꯄ꯭ꯔꯦꯡꯛ, ꯑꯩꯅ ꯋꯥꯈꯜ ꯁꯥꯒꯠꯂꯨꯕꯩꯅꯤꯗ, ꯄ꯭ꯔꯦꯡꯛꯇꯤ ꯅꯠꯇꯦ, ꯋꯥꯈꯜ ꯁꯥꯒꯠꯂꯨꯕ, ꯑꯩꯅ ꯑꯁꯥꯗꯣ, ꯑꯁꯥ ꯁꯥꯒꯠꯂꯨꯕ ꯑꯣꯏꯔꯝꯗꯕ꯫ ꯑꯗꯨꯒ ꯂꯣꯌꯥ ꯀꯣꯂꯣꯝ, ꯇꯥꯃꯣꯆꯧ, ꯑꯩꯒꯤ ꯃꯦꯖꯤꯛꯀꯤ ꯆꯦꯅꯦꯜ ꯑꯃ ꯍꯥꯡꯖꯕꯅꯦ, ꯍꯟꯗꯛ ꯗꯥꯗꯌꯥꯒꯤ ꯁ꯭ꯇꯨꯗꯦꯟꯅꯤ, ꯑꯗꯣ ꯇꯥꯃꯣꯆꯧ, ꯑꯩꯒꯤ ꯆꯦꯅꯦꯜꯗꯣ ꯏꯟꯇ꯭ꯔꯣꯗ꯭ꯌꯨꯁ ꯑꯃꯨꯛꯇ ꯇꯧꯕꯤꯌꯣ꯫ ꯑꯩꯁꯨ ꯍꯣꯔꯦꯟ ꯂꯥꯏꯚ ꯂꯣꯏꯔꯒ ꯌꯦꯡꯒꯦ꯫ Huge shout out to ꯂꯣꯌꯥ ꯀꯣꯂꯣꯝ꯫ ꯂꯩꯃ, ꯀꯣꯔꯣꯅꯥꯁꯦ ꯀꯝꯗꯧꯔꯤꯒꯦ ꯊꯥꯡꯃꯩꯕꯟꯗ? ꯀꯣꯔꯣꯅꯥꯁꯦ ꯈꯪꯗꯦ, ꯃꯄꯥꯟ ꯊꯣꯛꯇ꯭ꯔꯗꯤ ꯈꯪꯗꯦ꯫ ꯑꯗꯣ ꯄꯨꯂꯤꯁꯅ ꯂꯝꯕꯤꯗ ꯑꯩꯈꯣꯏ ꯀꯩꯅꯣ ꯆꯠꯄꯗꯣ, ꯆꯠꯂꯨꯕꯗꯣ, ꯑꯗꯨꯗꯁꯨ ꯀꯥꯏ ꯆꯠꯂꯤꯅꯣ ꯈꯣꯠꯂꯤꯅꯣ ꯀꯥꯏꯅ ꯃꯤ ꯑꯆꯠꯄ ꯃꯌꯥꯝꯗꯣ ꯂꯣꯏ ꯊꯤꯡꯉꯦꯕ꯫ ꯑꯗꯨꯃꯥꯏꯅꯗꯤ ꯇꯧꯋꯦ꯫ ꯑꯗꯨꯒ ꯀꯃꯥꯏ ꯀꯃꯥꯏꯅ ꯇꯧꯔꯤꯒꯦꯗꯤ ꯈꯪꯗ꯭ꯔꯤ꯫ ꯑꯩ ꯊꯕꯛ ꯆꯠꯂꯒꯕꯨꯗꯤ ꯑꯗꯨꯝ ꯈꯪꯒꯗꯕ꯫ ꯂꯂꯤꯠ, ꯂꯇꯥ ꯗꯦꯕꯤ ꯁꯒꯣꯜꯁꯦꯝ, ꯇꯥꯃꯣꯆꯧ, ꯑꯩ ꯆꯦ ꯕꯦꯝ ꯏꯆꯤꯜ ꯏꯅꯥꯎꯔꯣ? ꯇꯥꯃꯣꯆꯧꯒ ꯆꯦ ꯕꯦꯝꯒ ꯏꯆꯤꯜ ꯏꯅꯥꯎꯔꯣ? ꯑꯧ, ꯃꯥꯅꯦ, ꯃꯥ ꯑꯩꯒꯤ ꯏꯆꯟꯅꯨꯄꯤ꯫ ꯏꯆꯟꯅꯨꯄꯤ ꯍꯥꯏꯗꯥꯏꯅꯦ? ꯏꯅꯥꯎꯅꯨꯄꯤ ꯍꯥꯏꯕ꯭ꯔꯣ, ꯏꯆꯟꯅꯨꯄꯤ ꯍꯥꯏꯕ꯭ꯔꯣ? ꯏꯆꯟꯅꯨꯄꯤ꯫ ꯃꯅꯤꯁ ꯂꯥꯏꯁ꯭ꯔꯝ, ꯍꯥꯏ ꯃꯅꯤꯁ꯫ ꯅꯥꯎꯕ ꯁꯍꯥ, ꯇꯥꯃꯣꯆꯧ ꯅꯨꯡꯉꯥꯏꯕ ꯅꯨꯡꯉꯥꯏꯔꯤ꯫ ꯎꯂꯦꯟ ꯋꯥꯀꯔ, ꯑꯩ ꯁꯛ ꯊꯤꯖꯤꯜꯂꯦꯕ꯫ ꯀꯅꯥꯅꯣ? ꯃꯥꯒ ꯑꯩꯒ ꯇꯤꯟꯅꯗ꯭ꯔꯦ꯫ ꯋꯥꯀꯔ ꯅꯨꯡꯉꯥꯏꯕ ꯅꯨꯡꯉꯥꯏꯔꯤ, ꯎꯂꯦꯟ ꯋꯥꯀꯔ꯫ ꯊꯣꯏ ꯂꯩꯃꯖꯝ, ꯊꯣꯏ ꯂꯩꯃꯖꯝ, ꯑꯉꯥꯡꯗꯣ ꯃꯃꯤꯡ ꯊꯣꯟꯁꯤꯀꯣ꯫ ꯃꯁꯤ ꯑꯩ ꯑꯉꯥꯡ ꯃꯁꯛ ꯎꯔꯀꯥꯟꯗ ꯊꯣꯜꯂꯒꯦ꯫ ꯒꯦꯃꯤꯡ ꯕꯣꯏ, ꯍꯥꯏ ꯒꯦꯃꯤꯡ ꯕꯣꯏ꯫ ꯆꯤꯡꯂꯦꯝꯕ ꯂꯚꯔ, 1 2 3 4, ꯆꯥꯛ ꯆꯥꯔꯕꯣ? ꯆꯥꯛ ꯆꯥꯔꯦ꯫ ꯇꯥꯃꯣꯆꯧ, ꯑꯩꯒꯤ ꯃꯤꯡ ꯑꯝꯇ ꯄꯥꯊꯣꯛꯄꯤꯔꯛꯑꯣ ꯂꯥꯎꯅ꯫ ꯕꯪꯀꯤꯝ ꯆꯣꯔꯣꯟ꯫ ꯁꯤꯗꯩ ꯍꯦꯟꯅ ꯍꯧꯅ ꯇꯧꯔꯗꯤ ꯁꯥꯎꯔꯛꯑꯅꯤ, ꯊꯪꯅꯕ ꯂꯩꯀꯥꯏ ꯃꯤꯅ ꯁꯥꯎꯔꯛꯑꯅꯤ꯫ ꯊꯣꯏ ꯃꯣꯏꯔꯥꯡ, ꯇꯥꯃꯣꯆꯧ ꯒꯨꯗ ꯅꯥꯏꯠ꯫ ꯒꯨꯗ ꯅꯥꯏꯠ ꯊꯣꯏ꯫ ꯃꯌꯥꯡꯂꯥꯡꯕꯝ ꯖꯣꯏꯀꯤꯁꯟ, ꯖꯣꯏꯀꯤꯁꯟ, ꯇꯥꯃꯣꯆꯧ ꯄꯥꯝꯕ ꯑꯦꯟꯁꯥꯡ ꯀꯔꯤꯅꯣ? ꯑꯩ ꯂꯣꯏ ꯄꯥꯝꯃꯦ ꯍꯧꯖꯤꯛ, ꯑꯗꯣ ꯑꯆꯝꯕꯅ ꯍꯦꯟꯅ ꯄꯥꯝꯃꯦ꯫ ꯑꯗꯣ ꯉꯁꯤꯒꯤ ꯑꯣꯏꯅꯗꯤ ꯑꯩ ꯉꯥ ꯊꯣꯡꯕ ꯌꯥꯝ ꯆꯪꯕꯀꯣ꯫ ꯑꯩꯅ ꯉꯁꯥꯏꯁꯦ ꯔꯪꯒ, ꯀꯩꯔꯥꯛꯁꯦ ꯔꯪꯒ ꯃꯌꯥꯝ ꯇꯩꯔꯨꯕꯩ ꯋꯥꯔꯨꯕꯩꯀꯣ꯫ ꯑꯗꯣ ꯑꯩꯅ ꯍꯦꯟꯖꯥꯡ ꯑꯍꯥꯎꯕ ꯑꯃ ꯆꯥꯅꯤꯡꯕ, ꯑꯗꯨꯕꯨ ꯍꯥꯎꯋꯦ ꯕꯦꯝꯕꯦꯝꯅ ꯊꯣꯡꯕꯤꯔꯝꯕ ꯁꯧꯒ꯭ꯔꯤꯗꯣ꯫ ꯄꯥꯔꯃꯤꯠ ꯑꯃꯇ ꯄꯥꯝꯃꯦ, ꯄꯥꯔꯃꯤꯠ ꯑꯃꯇ ꯄꯥꯝꯃꯦꯗꯤ ꯀꯩꯗꯧꯅꯕ ꯄꯥꯔꯃꯤꯠꯅꯣ? ꯕꯔꯖꯤ ꯖꯨꯟ꯫ ꯄꯥꯔꯃꯤꯠꯁꯦ ꯑꯩꯗꯤ ꯄꯥꯔꯃꯤꯠ ꯄꯤꯕ ꯉꯝꯕ ꯃꯤꯗꯤ ꯅꯠꯇꯦ꯫ ꯊꯣꯏ ꯑꯣꯏꯅꯥꯝ, ꯁꯧꯒ꯭ꯔꯤ ꯍꯥꯎꯈ꯭ꯔꯕꯣ ꯅꯠꯇ꯭ꯔꯣ? ꯍꯥꯎꯈ꯭ꯔꯦ, ꯁꯧꯒ꯭ꯔꯤ ꯐꯖꯅ ꯍꯥꯎꯈ꯭ꯔꯦ꯫ ꯉꯥꯅꯦ ꯈꯜꯂ ꯆꯥꯈ꯭ꯔꯦ꯫ ꯇꯤꯀꯦꯟ ꯑꯉꯣꯝ, ꯍꯥꯏ ꯇꯤꯀꯦꯟ꯫ ꯀꯕꯤꯇꯥ ꯑꯣꯀ꯭ꯔꯝ, ꯍꯜꯂꯣ꯫ ꯋꯥꯡꯂꯦꯟ ꯃꯣꯏꯔꯥꯡꯊꯦꯝ, ꯗ ꯁ꯭ꯇꯦꯟꯗꯔꯠ ꯀꯣꯂꯦꯖ ꯁ꯭ꯋꯤꯃꯤꯡ ꯄꯨꯜꯗ ꯚꯤꯗꯤꯑꯣ ꯅꯝꯕꯗꯣ ꯑꯩ ꯏꯔꯣꯏꯔꯤꯀꯥꯟꯗꯅꯦ ꯍꯥꯏ꯫ ꯑꯣꯀꯦ꯫ ꯕ꯭ꯔꯗꯔ, ꯀꯔꯝꯕ ꯄꯥꯔꯠꯇꯅꯣ? ꯁ꯭ꯀ꯭ꯔꯤꯟꯁꯣꯠ ꯇꯧꯔꯒ ꯑꯩꯒꯤ ꯏꯟꯁꯇꯥꯒ꯭ꯔꯥꯝ ꯇꯦꯛ ꯇꯧꯔꯛꯑꯣ, ꯑꯩ ꯕ꯭ꯔꯗꯔ ꯃꯁꯛ ꯈꯪꯅꯕꯀꯣ꯫ ꯕꯤꯗ꯭ꯌꯥꯔꯥꯅꯤ ꯃꯥꯏꯕꯝ, ꯅꯨꯡꯉꯥꯏꯔꯤꯕꯣ? ꯅꯨꯡꯉꯥꯏꯔꯤ, ꯕꯤꯗ꯭ꯌꯥꯔꯥꯅꯤ꯫ Praying for safe and sound delivery of your first baby, ꯇꯥꯃꯣꯆꯧ and ꯏꯅꯝꯃ, take care. Lots of love. Thank you so much. ꯌꯥꯝ ꯁꯤꯒꯤ ꯋꯤꯁꯁꯤꯒꯤꯗꯃꯛꯇ thank you so much. ꯌꯥꯝ ꯍꯔꯥꯎꯋꯦ ꯁꯨꯃꯥꯏꯅ ꯋꯤꯁ ꯄꯤꯕꯤꯔꯛꯄꯁꯦ꯫ ꯃꯌꯥꯝ, please include us in your prayer. ꯇꯥꯃꯣꯆꯧ, ꯕꯦꯝꯕꯦꯝꯁꯦ ꯄꯣꯛꯃꯤꯟꯅꯕ ꯅꯠꯇ꯭ꯔꯣ? ꯃꯥꯅꯦ, ꯄꯣꯛꯃꯤꯟꯅꯕꯅꯦ꯫ ꯊꯣꯏꯕꯤꯁꯅꯥ ꯂꯥꯏꯁ꯭ꯔꯝ ꯄꯣꯛꯃꯤꯟꯅꯕꯅꯦ꯫ ꯁꯣꯅꯥꯂꯤꯀꯥ ꯊꯧꯅꯥꯎꯖꯝ, ꯑꯩ ꯏꯁꯤꯡ ꯑꯝꯇ ꯊꯛꯀꯦ꯫ ꯉꯥ ꯑꯁꯦꯡꯕꯅꯤꯅꯦ꯫ ꯑꯧ, ꯉꯥ ꯑꯁꯦꯡꯕꯅꯦ꯫ ꯁꯧꯒ꯭ꯔꯤ ꯉꯥ꯫ ꯃꯅꯤꯔꯥꯝ ꯁꯣꯔꯥꯝ, ꯇꯥꯃꯣꯆꯧ ꯉꯁꯤ ꯁꯛ, ꯑꯩ ꯉꯁꯥꯏ ꯊꯤꯖꯤꯜꯂꯦ ꯍꯥꯏꯕꯗ ꯑꯩꯅ ꯇꯤꯟꯅꯔꯣꯏ ꯍꯥꯏꯕꯗꯣ ꯁꯤꯁꯤꯅꯦ꯫ ꯂꯤꯅꯥ ꯈꯨꯃꯟ, ꯇꯥꯃꯣꯆꯧ ꯀꯩ ꯃꯊꯦꯜ ꯆꯥꯔꯒꯦ? ꯁꯧꯒ꯭ꯔꯤ꯫ ꯍꯦꯝꯔꯥꯖ ꯌꯦꯟꯗ꯭ꯔꯦꯝꯕꯝ, ꯍꯥꯏ ꯇꯥꯃꯣꯆꯧ, ꯀꯩ ꯍꯦꯟꯖꯥꯡ ꯆꯥꯔꯒꯦ? ꯁꯧꯒ꯭ꯔꯤ꯫ ꯑꯗꯨꯕꯨ ꯇꯥꯃꯣꯆꯧ, ꯁꯧꯒ꯭ꯔꯤꯁꯦ ꯍꯥꯎꯕꯅꯤ꯫ ꯍꯥꯎꯋꯦ꯫ ꯕꯪꯀꯤꯝ ꯆꯣꯏꯔꯣꯟ, ꯁꯧꯒ꯭ꯔꯤꯁꯦ ꯌꯥꯝ ꯍꯥꯎꯋꯦ꯫ ꯗꯤꯛꯁꯟ ꯁꯟꯖꯦꯝꯕꯝ, ꯒꯜꯇꯤ, ꯕꯔꯤ ꯒꯜꯇꯤ ꯏꯟꯖꯤꯅꯤꯌꯥꯔꯤꯡ꯫ ꯑꯧ, ꯑꯩ ꯐꯨꯔꯤꯠꯁꯦ ꯁꯤ ꯂꯩꯔꯦ꯫ ꯕ꯭ꯔꯗꯔ, MUꯗ ꯀꯩ ꯇꯧꯕꯤꯒꯦ? ꯑꯩ ꯂꯩꯕꯅꯦ꯫ ꯂꯤꯅꯥ ꯈꯨꯃꯟ, MUꯗ ꯍꯥꯏꯔꯒ MUꯒꯤ ꯁ꯭ꯇꯥꯐ ꯅꯠꯇꯦ, ꯑꯩ PHEDꯗ ꯂꯩꯕꯅꯦ꯫ ꯅꯦꯠꯁꯦ ꯕꯦꯔꯥ ꯀꯥꯔꯦ ꯑꯩꯒꯤꯗꯤ꯫ ꯀꯩꯁꯥꯝ, ꯀꯩꯁꯥꯝ, ꯍꯥꯏ, ꯍꯥꯏ, ꯀꯩꯁꯥꯝ, ꯀꯩꯁꯥꯝ꯫ ꯁꯅꯥꯊꯣꯏ ꯈ꯭ꯔꯤꯁꯇꯤꯅꯥ, ꯇꯥꯃꯣꯆꯧ ꯁꯧꯒ꯭ꯔꯤ ꯍꯥꯎꯕ꯭ꯔꯣ? ꯌꯦꯁ, ꯚꯦꯔꯤ ꯍꯥꯎꯏ꯫ ꯕꯦꯃꯦꯝꯅ ꯃꯣꯔꯣꯛꯁꯨ ꯍꯥꯞꯄꯦ, ꯑꯗꯨ ꯉꯥꯁꯨ ꯍꯥꯞꯇꯤ ꯍꯥꯞꯄꯝꯃꯦꯕꯀꯣ, ꯉꯥ ꯑꯌꯥꯏꯕ ꯑꯣꯏꯅ ꯍꯥꯞꯄꯝꯕ꯫ ꯗꯦꯕ TH, ꯗꯦꯕꯤꯠ THꯀꯤ ꯀꯃꯦꯟꯁꯦ ꯑꯩ ꯑꯗꯨꯝ ꯄꯥꯏ꯫ ꯗꯦꯕꯤꯠ THꯀꯤ ꯀꯃꯦꯟꯁꯦ ꯌꯥꯝ ꯐꯖ ꯐꯖꯕ ꯀꯃꯦꯟ, ꯌꯥꯝ ꯏꯟꯇꯔꯦꯁꯇꯤꯡ ꯑꯣꯏꯕ ꯀꯃꯦꯟ ꯑꯗꯨꯝ ꯊꯥꯏ꯫ ꯚꯤꯗꯤꯑꯣ ꯈꯨꯗꯤꯡꯒꯤꯁꯨ ꯀꯃꯦꯟ ꯊꯥꯕꯤꯔꯛꯑꯦ ꯗꯦꯕꯤꯠ TH꯫ ꯑꯩ ꯃꯃꯤꯡꯁꯦ ꯔꯤꯃꯦꯝꯕꯔ ꯇꯧꯖꯩ꯫ Thank you so much. Live ꯈꯔ ꯇꯣꯏꯅ ꯇꯧꯔꯗꯤ ꯀꯃꯦꯟ ꯊꯨꯅ ꯄꯥꯕ ꯍꯩꯅꯤꯗ, TVꯒꯤ ꯅ꯭ꯌꯨꯁ ꯔꯤꯗꯔ ꯑꯣꯏꯕ ꯌꯥꯅꯤ꯫ ꯆꯦꯗ ꯅ꯭ꯌꯨꯁ ꯄꯥꯔ ꯁꯦꯔꯥꯟ ꯇꯨꯔꯥꯟ ꯄꯥꯔꯛꯄꯗꯣ꯫ ꯍꯩꯀ꯭ꯔꯨꯖꯝ ꯅꯤꯔꯃꯂꯥ ꯗꯦꯕꯤ, 100K ꯌꯧꯍꯜꯂꯁꯦ, ꯀꯩ ꯀꯩ ꯄ꯭ꯂꯥꯟ ꯂꯩꯒꯦ? 100K ꯌꯧꯔꯀꯥꯟꯗ ꯑꯩ ꯄ꯭ꯂꯥꯟꯗꯤ ꯃꯌꯥꯝ ꯂꯩꯌꯦꯕ, ꯑꯗꯨꯕꯨ ꯀꯣꯔꯣꯅꯥ ꯂꯩꯔꯒꯗꯤ ꯑꯗꯨꯒꯤ ꯄ꯭ꯂꯥꯟ ꯃꯌꯥꯝꯗꯣ ꯑꯝꯇ ꯑꯦꯛꯖꯤꯀ꯭ꯌꯨꯠ ꯇꯧꯕ ꯌꯥꯔꯣꯏ꯫ ꯑꯗꯣ 100Kꯗꯤ ꯌꯥꯝ ꯊꯨꯅ ꯌꯧꯅꯤꯡꯉꯦ꯫ ꯑꯕꯨꯅꯥꯎꯅꯁꯨ, ꯑꯁꯤꯁꯨ ꯑꯕꯨꯅꯥꯎꯅ ꯄꯤꯔꯛꯄꯗꯣ ꯑꯩ ꯊꯦꯠꯇꯦ꯫ ꯗꯌꯥ ꯅꯨꯡꯁꯤꯕ, ꯇꯥꯃꯣꯆꯧ, ꯀꯔꯤꯅ ꯈ꯭ꯋꯥꯏꯗꯒꯤ ꯐꯕꯅꯤ ꯍꯥꯏꯅ ꯂꯥꯏꯐꯇ ꯑꯦꯛꯁꯄꯦꯛ ꯇꯧꯕꯤꯒꯦ? ꯀꯔꯤꯅ ꯈ꯭ꯋꯥꯏꯗꯒꯤ ꯋꯥꯠꯇꯕ, ꯋꯥꯠꯇꯕꯁꯤꯅ ꯈ꯭ꯋꯥꯏꯗꯒꯤ ꯐꯩꯅ ꯈꯜꯂꯦ꯫ ꯁꯤꯁꯦ ꯑꯩꯅ ꯉꯍꯥꯟ ꯃꯃꯥꯡꯒꯤ ꯀꯩꯅꯣ ꯑꯃꯗꯀꯣ, ꯚꯤꯗꯤꯑꯣ ꯑꯃꯗ, ꯑꯩꯈꯣꯏ Q&A ꯑꯃꯗ ꯑꯩꯅ ꯍꯥꯏꯈꯤꯕ, ꯄꯩꯁꯥꯒ ꯍꯦꯄꯤꯅꯦꯁꯀꯒꯤ ꯃꯇꯥꯡꯗ ꯑꯃ ꯍꯪꯉꯛꯄꯅꯦꯕ꯫ ꯑꯗꯨꯗꯣ ꯑꯩꯅ ꯄꯩꯁꯥ ꯌꯥꯎꯗ꯭ꯔꯒꯗꯤ ꯅꯨꯡꯉꯥꯏꯅ ꯂꯩꯕ ꯌꯥꯗꯦꯅ ꯑꯗꯨꯃꯥꯏꯅ ꯍꯥꯏꯈꯤꯕꯗꯣ꯫ ꯁꯨꯃꯥꯏꯅ ꯉꯁꯤ ꯋꯥꯈꯜ ꯑꯃ ꯂꯥꯛꯏꯅꯦ, ꯑꯩꯈꯣꯏ ꯀꯩꯅꯣ ꯇꯨꯜꯖꯤꯠ ꯂꯥꯛꯀꯥꯟꯗ ꯋꯥꯔꯤ ꯁꯥꯟꯅ ꯀꯥꯟꯗꯀꯣ, "Money cannot buy happiness", ꯁꯤꯗꯤ ꯍꯥꯟꯅꯗꯩ ꯂꯩꯔꯦꯗꯅꯀꯣ꯫ ꯑꯗꯣ ꯑꯩꯅ ꯍꯥꯏꯈꯤꯕꯗꯣ ꯀꯩꯅꯣ ꯑꯩ ꯀꯥꯎꯊꯣꯛꯈ꯭ꯔꯦ꯫ "Money cannot buy happiness", ꯑꯗꯨꯒ "No happiness without money" ꯍꯥꯏꯕ꯫ ꯆꯨꯝꯕ꯭ꯔꯣ? "Money cannot buy happiness", ꯑꯗꯨꯕꯨ "No happiness without money"꯫ ꯁꯨꯃꯥꯏꯅ ꯑꯣꯏꯒꯨꯝ ꯇꯧꯅꯦ, ꯑꯩ ꯀꯥꯎꯔꯦ꯫ ꯅꯤꯔꯍꯤꯠꯁ, ꯇꯥꯃꯣꯆꯧ, ꯇꯥꯃꯣꯆꯧ, ꯅꯦꯠꯁꯦ ꯀꯩꯗꯧꯔꯤꯒꯦ? ꯅꯦꯠꯁꯥ ꯀꯩꯗꯧꯔꯒꯦ? ꯈꯪꯗꯦ꯫ ꯅꯣꯛꯃꯤꯟꯅꯁꯤ ꯄꯨꯟꯅ ꯍꯥꯏꯌꯦ ꯑꯃꯤꯠ ꯁꯤꯡꯍꯅ꯫ Good job, Ratan, Ratan, good job, thank you. ꯃꯌꯥꯝ ꯀꯃꯦꯟ ꯃꯤꯁ ꯇꯧꯈꯤꯕ ꯃꯌꯥꯝ ꯑꯃꯨꯛꯀ ꯊꯥꯕꯤꯔꯛꯑꯣ, ꯑꯩ ꯃꯊꯛꯀꯤ ꯃꯌꯥꯝꯗꯣ ꯂꯣꯏ ꯃꯤꯁ ꯇꯧꯈ꯭ꯔꯦ꯫ ꯔꯤꯅꯥ ꯅꯣꯡꯊꯣꯝꯕꯝ, ꯍꯥꯏ ꯇꯥꯃꯣꯆꯧ, ꯑꯩꯒꯤ ꯀꯃꯦꯟꯁꯦ ꯁꯨꯛꯄꯥ ꯄꯥꯕꯤꯗ꯭ꯔꯦ꯫ ꯔꯤꯅꯥ, ꯔꯤꯅꯥ, ꯍꯥꯏ, ꯄꯥꯔꯦ ꯔꯤꯅꯥ꯫ ꯔꯤꯅꯤꯕꯂꯥ ꯊꯥꯡꯖꯝ, ꯏꯅꯝꯃ ꯌꯦꯡꯒꯦ ꯇꯥꯃꯣꯆꯧ꯫ ꯍꯦ꯫ ꯇꯨ, ꯌꯦꯡꯕꯗꯤ ꯌꯥꯏ, ꯑꯗꯨ ꯌꯥꯎꯍꯜꯂꯛꯄꯗꯤ ꯌꯥꯗꯦ꯫ ꯑꯁ, ꯁꯨꯒꯠꯂꯤꯁꯦ꯫ ꯇꯨ, ꯑꯁꯤ ꯂꯩꯔꯒ ꯀꯟꯅ ꯄꯦꯀꯤꯡ ꯇꯧꯔꯤꯕ꯫ ꯍꯧꯖꯤꯛꯁꯦ ꯃꯥ ꯍꯌꯦꯡ ꯀꯩꯅꯣ ꯇꯧꯕꯗ, ꯗꯦꯂꯤꯚꯔꯤ ꯇꯧꯕꯗ ꯆꯪꯒꯗꯕ ꯄꯣꯠ ꯆꯩꯁꯤꯡꯗꯣ ꯍꯧꯖꯤꯛ ꯍꯥꯟꯅ ꯂꯣꯏꯅꯃꯛ ꯄꯦꯀꯤꯡ ꯇꯧꯔꯒ ꯊꯝꯍꯧꯕ ꯑꯗꯨꯃꯥꯏꯅ ꯇꯧꯔꯤ꯫ ꯂꯣꯀꯦꯁꯣꯔꯤ ꯑꯦꯟ ꯂꯣꯔꯦꯟꯁ ꯅꯦꯛ, ꯍꯥꯏ, ꯂꯣꯀꯦꯁꯣꯔꯤ, ꯂꯣꯀꯦꯁꯣꯔ ꯑꯦꯟ ꯂꯣꯔꯦꯟꯁ ꯍꯥꯏꯕ꯫ ꯖꯤꯃꯤ ꯌꯦꯟꯗ꯭ꯔꯦꯝꯕꯝ, SC to Human Psychology Report, according to ꯍꯥꯏꯗꯣꯏ ꯃꯥꯜꯂꯦꯀꯣ꯫ Meme can change an opinion, even change voter opinion. How much social media can an opinion? ꯃꯁꯤ ꯈꯪꯗꯦ, ꯌꯥꯝ ꯂꯨꯏ ꯃꯥꯏꯁꯦ꯫ ꯈ꯭ꯔꯤꯁꯇꯤ ꯈꯨꯃꯟ, ꯑꯩꯒꯤ ꯀꯃꯦꯟ ꯄꯥꯕꯤꯗꯦꯀꯣ ꯍꯥꯏ꯫ ꯈ꯭ꯔꯤꯁꯇꯤ ꯈꯨꯃꯟ, ꯍꯥꯏ ꯈ꯭ꯔꯤꯁꯇꯤ ꯈꯨꯃꯟ꯫ ꯍꯧꯖꯤꯛ ꯃꯃꯥꯡꯗ ꯊꯥꯈꯤꯕꯁꯤꯡꯗꯣ, ꯑꯩ ꯃꯃꯥꯡꯒꯤ ꯀꯃꯦꯟꯁꯤꯡꯗꯣ ꯑꯃꯨꯛ ꯃꯊꯟꯇ ꯁ꯭ꯀꯤꯞ ꯇꯧꯈ꯭ꯔꯦ, ꯑꯗꯨꯅ ꯃꯈꯥꯗꯩ ꯃꯊꯪ ꯃꯊꯪ ꯑꯃꯨꯛ ꯄꯥꯔꯛꯑꯒꯦ꯫ ꯃꯤꯅꯔꯥꯝ ꯁꯣꯔꯥꯝ, ꯇꯥꯃꯣꯆꯧ 100K ꯊꯨꯅ ꯌꯧꯍꯜꯂꯁꯦ꯫ ꯃꯌꯥꯝ ꯃꯇꯦꯡ ꯄꯥꯡꯕꯤꯔꯛꯑꯣ, ꯊꯨꯅ ꯌꯧꯅꯕ꯫ ꯑꯩꯅ ꯌꯧꯍꯟꯕ ꯉꯝꯗ꯭ꯔꯦ ꯃꯌꯥꯝꯒꯤ ꯃꯇꯦꯡ ꯌꯥꯎꯗ꯭ꯔꯒꯗꯤ꯫ ꯃꯅꯣꯍꯔ MM, ꯑꯩꯒꯤ ꯀꯃꯦꯟ ꯄꯥꯕꯤꯗꯦ, ꯀꯃꯦꯟ ꯄꯥꯕꯤꯔꯦ꯫ ꯄ꯭ꯔꯦꯃꯤꯂꯥ ꯁꯤꯡꯍ, ꯇꯥꯃꯣꯆꯧ, ꯍꯥꯏ ꯄ꯭ꯔꯦꯃꯤꯂꯥ ꯁꯤꯡꯍ꯫ ꯈ꯭ꯔꯤꯁꯇꯤ ꯈꯨꯃꯟ, ꯍꯥꯏ, ꯍꯥꯏ ꯍꯥꯏꯕꯁꯦ ꯇꯥꯕꯤꯗꯦꯕꯣ? ꯇꯥꯔꯦ, ꯈ꯭ꯔꯤꯁꯇꯤ ꯈꯨꯃꯟ ꯇꯥꯔꯦ꯫ ꯀꯩꯁꯥꯝ ꯀꯩꯁꯥꯝ, ꯗꯦꯠ ꯈꯪꯉꯕꯣ? ꯗꯦꯠ ꯈꯪꯗ꯭ꯔꯤ, ꯀꯩꯁꯥꯝ ꯀꯩꯁꯥꯝ, ꯗꯦꯠ ꯈꯪꯗ꯭ꯔꯤ꯫ ꯗꯦꯠ ꯑꯩꯈꯣꯏ ꯑꯃꯨꯛꯀ ꯂꯥꯛꯈꯣꯅ ꯍꯥꯏꯕꯀꯣ, ꯑꯗꯨꯒꯤ ꯃꯇꯨꯡꯗ ꯈꯪꯉꯅꯤ꯫ ꯃꯥꯅ ꯍꯦꯟꯅ ꯉꯥꯏꯉꯝꯗꯦ ꯍꯥꯏꯕ꯫ My Cool Game Channel, hi bro, hi. KH Gyanendra, ꯕ꯭ꯔꯣꯒꯤ ꯚꯤꯗꯤꯑꯣꯁꯦ ꯌꯥꯝꯅ ꯅꯨꯡꯉꯥꯏꯌꯦ, thank you so much. Video ꯅꯨꯡꯉꯥꯏ ꯍꯥꯏꯕꯤꯔꯛꯄ, ꯑꯦꯟꯀꯔꯦꯖ ꯇꯧꯕꯤꯔꯛꯄ, thank you so much. ꯑꯕꯨꯡꯆꯥ ꯌꯨꯝꯅꯥꯝ, ꯃꯇꯝ ꯆꯨꯞꯄꯗ ꯅꯣꯏꯒꯤ ꯐꯦꯃꯤꯂꯤ ꯑꯗꯨꯃꯥꯏꯅ ꯅꯨꯡꯁꯤꯅꯅ ꯂꯩꯕ ꯑꯣꯏꯌꯨꯀꯣ ꯕ꯭ꯔꯣ꯫ ꯁꯨꯃꯥꯏꯅ ꯅꯨꯡꯁꯤꯅꯅ ꯂꯩꯕ ꯑꯣꯏꯖꯒꯦ꯫ ꯑꯩꯒꯤ ꯀꯃꯦꯟ ꯄꯥꯕꯤꯗꯦ ꯇꯥꯃꯣꯆꯧ꯫ ꯁꯅꯥꯇꯣꯝꯕ ꯆꯕꯨꯡꯕꯝ, ꯑꯩ ꯄꯥꯈ꯭ꯔꯦꯗ ꯉꯁꯥꯏ꯫ ꯁꯅꯥꯇꯣꯝꯕ ꯆꯕꯨꯡꯕꯝꯁꯦ ꯉꯁꯥꯏꯁꯨ ꯃꯦꯁꯦꯖ ꯊꯥꯔꯛꯑꯦ, ꯑꯩ ꯅꯤꯡꯁꯤꯡꯉꯦ꯫ ꯂꯣꯡꯖꯝ ꯀꯤꯌꯣꯕꯇꯤ, ꯇꯥꯃꯣꯆꯧ ꯑꯩꯒꯤ SMS ꯄꯥꯕꯤꯗꯦ, ꯁꯨꯛꯄꯥ ꯄꯥꯔꯦ꯫ ꯂꯣꯡꯖꯝ ꯀꯤꯌꯣꯕꯇꯤꯒꯤ SMS ꯄꯥꯔꯦ ꯍꯧꯖꯤꯛ꯫ ꯊꯥꯗꯣꯏ ꯏꯔꯦꯡꯕꯝ, ꯇꯥꯃꯣꯆꯧ ꯅꯦꯠꯁꯦ ꯀꯩꯗꯧꯔꯤꯅꯣ? ꯅꯦꯠꯁꯦ ꯑꯩꯒꯤꯗꯤ ꯍꯧꯖꯤꯛ ꯌꯥꯔꯦ, ꯑꯩꯒꯤꯗꯤ ꯆꯞꯇ꯭ꯔꯦ꯫ ꯒꯨꯗ ꯂꯛ ꯏꯇꯩꯃ, thank you. MFS Channel, MSF Channel. Lokeshwari, how are you? Lokeshwar, how are you? I am fine. ꯋꯥꯍꯤꯗꯨꯔ gaming, ꯆꯥꯛ ꯆꯥꯔꯕꯣ? ꯆꯥꯔꯦ꯫ ꯒꯣꯕꯤꯟꯗ ꯈꯨꯃꯟꯆꯥ, ꯇꯥꯃꯣꯆꯧ ꯅꯨꯡꯉꯥꯏꯔꯤꯕꯣ? ꯀꯃꯦꯟ ꯄꯥꯕꯤꯗꯦ꯫ ꯀꯃꯦꯟ ꯄꯥꯔꯦ, ꯌꯥꯝ ꯅꯨꯡꯉꯥꯏꯔꯤ꯫ ꯖꯨꯂꯤꯌꯥ ꯑꯛꯇꯔ, ꯑꯍꯛꯇꯔ ꯍꯥꯏꯔꯣ? ꯅꯨꯄꯤꯔꯣ ꯅꯨꯄꯥꯔꯣ ꯑꯉꯥꯡꯗꯣ? Sex determination is illegal. Yo. ꯖꯤꯅꯥ ꯏꯔꯣꯝ, good luck ꯏꯅꯝꯃ, thank you so much. Rina ꯅꯣꯡꯉꯣꯝꯕꯝ, ꯅꯤꯉꯣꯝꯕꯝ, ꯔꯤꯅꯥ ꯅꯤꯉꯣꯝꯕꯝ ꯍꯥꯏꯕꯅꯦ꯫ ꯔꯥꯅꯤ, ꯁꯣꯔꯤ, ꯔꯤꯅꯥ ꯅꯤꯉꯣꯝ ꯍꯥꯏꯕꯅꯦ꯫ ꯇꯥꯃꯣꯆꯧ ꯏꯅꯝꯃ ꯅꯨꯡꯉꯥꯏꯔꯤꯕꯣ? ꯅꯨꯡꯉꯥꯏꯔꯤꯌꯦ꯫ ꯕꯪꯀꯤꯝ ꯆꯟꯗ꯭ꯔ, I really like your family and also your channel very much. Thank you so much, Bankim Choron. ꯕꯤꯡꯀꯤ ꯁꯤꯡ, ꯕꯤꯀꯤ ꯁꯤꯡ, ꯑꯩꯒꯤ ꯃꯤꯡ ꯄꯜꯂꯛꯑꯣ꯫ ꯈꯥꯒꯦꯝꯕꯝ ꯕꯤꯀꯤ ꯁꯤꯡ, ꯁꯨꯁꯤꯜ ꯂꯥꯏꯔꯦꯟꯂꯥꯛꯄꯝ, ꯉꯁꯤ ꯀꯩꯀꯩ ꯕ꯭ꯔꯣ ꯂꯥꯏꯐ ꯃꯌꯥꯝꯁꯦ? ꯉꯁꯤ ꯀꯩ ꯂꯩꯒꯦ ꯕ꯭ꯔꯣ ꯂꯥꯏꯐ ꯃꯌꯥꯝꯁꯦ? ꯀꯩꯝ ꯂꯩꯇꯦ, ꯉꯁꯥꯏꯒꯤ ꯂꯥꯏꯐ ꯇꯧꯔꯝꯕꯈꯩꯗꯣ ꯄꯠ ꯄꯠ ꯂꯣꯏ ꯇꯠꯂꯕ, ꯑꯗꯨꯒ ꯑꯩ ꯚꯤꯗꯤꯑꯣ ꯏꯗꯤꯠ ꯇꯧꯒꯦꯅ ꯇꯧꯔꯒ ꯑꯩꯒꯤ ꯁꯤꯒꯤ UPS ꯁꯦ ꯌꯥꯈꯤꯗ꯭ꯔꯦꯕ, ꯑꯗꯨꯅ ꯚꯤꯗꯤꯑꯣ ꯀꯝꯄ꯭ꯌꯨꯇꯔꯁꯦ ꯊꯥꯒꯠꯄ ꯌꯥꯗ꯭ꯔꯦ, ꯃꯩꯁꯦ ꯅꯨꯡꯗꯥꯡꯗ ꯈꯞꯄꯦ, ꯑꯗꯨꯅ ꯌꯥꯗ꯭ꯔꯦꯕ꯫ ꯂꯤꯅꯥ ꯈꯨꯃꯟ, ꯂꯩꯅꯥ ꯈꯨꯃꯟ, ꯒꯨꯗ ꯅꯥꯏꯠ ꯇꯥꯃꯣꯆꯧ, ꯒꯨꯗ ꯅꯥꯏꯠ ꯂꯩꯅꯥ꯫ ꯀꯟꯆꯟ ꯃꯩꯍꯧꯕꯝ, ꯑꯉꯥꯡ ꯃꯁꯛ ꯎꯅꯤꯡꯉꯦ ꯇꯥꯃꯣꯆꯧ, ꯑꯩꯅ ꯍꯦꯟꯅ ꯎꯅꯤꯡꯉꯦ꯫ ꯊꯥꯗꯣꯏ ꯏꯔꯦꯡꯕꯝ, ꯇꯥꯃꯣꯆꯧꯒꯤ ꯅꯦꯠꯁꯦ ꯀꯩꯗꯧꯔꯤꯅꯣ? ꯅꯦꯠꯁꯦ ꯀꯩꯗꯧꯔꯤꯅꯣ ꯈꯪꯗꯦ꯫ ꯅꯦꯠꯁꯦ ꯑꯩꯅ ꯁꯤꯖꯤꯟꯅꯔꯤ ꯅꯦꯠꯁꯤꯅ ꯖꯤꯑꯣꯒꯤ ꯒꯤꯒꯥ ꯐꯥꯏꯕꯔꯅꯦ, 100 Mbpsꯀꯤ ꯄꯦꯛꯇꯣ ꯂꯩꯕꯅꯦ꯫ ꯑꯗꯣ ꯅꯦꯠꯁꯦ ꯁꯨꯃꯥꯏꯅ ꯇꯧꯋꯦ꯫ ꯑꯩꯈꯣꯏ ꯃꯅꯤꯄꯨꯔꯒꯤ ꯖꯤꯑꯣ ꯀꯥꯡꯕꯨ ꯑꯝꯇ ꯆꯦꯛ ꯇꯧꯕꯤꯌꯣ, ꯑꯩꯈꯣꯏ ꯊꯥꯡꯃꯩꯕꯟ ꯑꯦꯔꯤꯌꯥꯒꯤꯁꯦ ꯀꯃꯥꯏꯅ ꯇꯧꯕꯅꯣ꯫ ꯆꯦꯕꯦꯝ ꯇꯨꯝꯈ꯭ꯔꯦ꯫ ꯊꯣꯏꯊꯣꯏ ꯅꯤꯡꯊꯧꯖꯥ, ꯍꯥꯏ ꯇꯥꯃꯣꯆꯧ, ꯍꯥꯏ ꯊꯣꯏꯊꯣꯏ ꯅꯤꯡꯊꯧꯖꯥ꯫ ꯁꯅꯁꯝ ꯉꯥꯟꯊꯣꯏ, ꯍꯥꯏ ꯁꯅꯁꯝ ꯉꯥꯟꯊꯣꯏ꯫ ꯍꯥꯎꯕꯤꯖꯝ ꯕꯤꯁꯣꯔꯖꯤꯠ, ꯍꯥꯎꯕꯤꯖꯝ ꯕꯤꯁꯣꯔꯖꯤꯠ, ꯕ꯭ꯔꯣ ꯆꯥꯛ ꯆꯥꯔꯕꯣ? ꯆꯥꯔꯦ ꯕꯤꯁꯣꯔꯖꯤꯠ, ꯆꯥꯛ ꯆꯥꯔꯦ꯫ ꯁꯤꯔꯤꯌꯥ TH, ꯋꯥꯎ ꯍꯥꯏ, ꯑꯃꯨꯛꯀꯁꯨ ꯋꯥꯎ ꯍꯥꯏꯔꯦ꯫ Thank you, ꯋꯥꯎ꯫ ꯃꯤꯅꯔꯃꯥ ꯁꯣꯔꯝ, 100K ꯊꯨꯅ ꯌꯧꯍꯜꯂꯁꯦ, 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 ꯃꯌꯥꯝ ꯃꯇꯦꯡ ꯄꯥꯡꯕꯤꯌꯣ, 100K ꯌꯧꯕꯩꯁꯦ꯫ ꯂꯥꯏꯁ꯭ꯔꯝ ꯀꯔꯨꯅꯥ, ꯍꯥꯏ ꯕ꯭ꯔꯗꯔ, ꯍꯥꯏ ꯁꯤꯁꯇꯔ ꯀꯔꯨꯅꯥ꯫ ꯕꯤꯀꯥꯁ ꯈꯨꯟꯗ꯭ꯔꯥꯛꯄꯝ, ꯆꯥꯛ ꯆꯥꯔꯕꯣ ꯇꯥꯃꯣꯆꯧ? ꯆꯥꯛ ꯆꯥꯔꯦ ꯕꯤꯀꯥꯁ, ꯆꯥꯛ ꯆꯥꯔꯦ꯫ ꯅꯣꯏꯗꯤ ꯆꯥꯛ ꯆꯥꯔꯕꯣ? ꯊꯥꯗꯣꯏ ꯏꯔꯦꯡꯕꯝ, ꯇꯥꯃꯣꯆꯧ ꯅꯦꯠꯁꯦ ꯀꯩꯗꯧꯔꯤꯅꯣ? ꯑꯌꯥ, ꯍꯟꯖꯟ ꯍꯟꯖꯟꯕ ꯌꯥꯝ ꯌꯥꯎꯔꯦ ꯑꯩ ꯃꯈꯥꯗꯗꯤ꯫ ꯖꯔꯤꯇꯥ ꯊꯧꯅꯥꯎꯖꯝ, ꯇꯥꯃꯣꯆꯧ ꯁꯧꯒ꯭ꯔꯤꯗꯣ ꯀꯥꯡꯍꯧ ꯕꯣꯔꯥ ꯌꯥꯎꯗꯕ꯭ꯔꯣ? ꯌꯥꯎꯗꯦ, ꯌꯥꯎꯗꯦ꯫ ꯑꯗꯨꯅꯦ ꯍꯥꯎꯔꯤꯁꯦ꯫ ꯉꯥ ꯇꯥꯎꯕ, ꯉꯁꯥꯏ ꯉꯥ ꯊꯣꯡꯒꯦ ꯇꯧꯔꯝꯕꯗꯣ ꯑꯗꯨꯗꯤ ꯇꯥꯎꯔꯒ ꯌꯥꯎꯔꯝꯃꯦ꯫ ꯕꯕꯤꯅꯥ ꯂꯩꯃꯄꯣꯛꯄꯝ, ꯏꯅꯝꯃꯗꯣ ꯀꯔꯝ ꯀꯥꯟꯗ ꯑꯉꯥꯡ ꯂꯥꯛꯇꯣꯏꯅꯣ? ꯁꯨꯟ, ꯚꯦꯔꯤ ꯁꯨꯟ꯫ ꯔꯣꯃꯤꯂꯥ ꯂꯥꯏꯁ꯭ꯔꯝ, ꯉꯁꯤꯗꯤ ꯀꯃꯦꯟ ꯄꯥꯕꯁꯨ ꯁꯨꯛꯄꯥ ꯍꯦꯛ ꯄꯥꯕꯤꯗꯦ꯫ ꯄꯥꯔꯦ, ꯔꯣꯃꯤꯂꯥ ꯂꯥꯏꯁ꯭ꯔꯝꯒꯤ ꯀꯃꯦꯟ ꯄꯥꯔꯦ꯫ ꯂꯩꯅꯥ ꯈꯨꯃꯟ, ꯇꯥꯃꯣꯆꯧ, ꯑꯩꯒꯤ ꯃꯤꯡꯗꯣ ꯍꯥꯏꯕꯗ ꯂꯥꯜꯂꯦ꯫ LEINA, ꯂꯩꯅꯥ ꯈꯨꯃꯟ ꯍꯥꯏꯕꯅꯦ ꯍꯥꯏ꯫ LEINA, ꯂꯩꯅꯥ ꯍꯥꯏ ꯅꯠꯇ꯭ꯔꯣ? LEINA, ꯂꯩꯅꯥ, ꯆꯨꯝꯃꯤꯁꯤꯗꯤ꯫ ꯕꯤꯡ ꯀꯩ ꯍꯥꯏꯅꯣ? ꯏꯪꯂꯤꯁꯁꯦ ꯄꯥꯕ ꯊꯣꯛꯇ꯭ꯔꯦ꯫ ꯕꯤꯡ ꯍꯦꯄꯤ, ꯕꯤꯡ ꯔꯥꯏꯇꯤꯌꯁ ꯍꯥꯏꯔꯣ? ꯀꯩ ꯍꯥꯏꯅꯣ? RIGTHEOUS꯫ ꯑꯩ ꯃꯤꯅꯤꯡ ꯈꯪꯗꯦ ꯁꯤꯁꯦ꯫ ꯌꯥꯝ ꯏꯀꯥꯏꯖꯩ꯫ ꯏꯪꯂꯤꯁ ꯁ꯭ꯀꯨꯜ ꯇꯝꯃ ꯏꯪꯂꯤꯁ ꯀꯌꯥ ꯑꯔꯊ ꯈꯪꯗꯕ ꯌꯥꯝ ꯌꯥꯎꯋꯦ꯫ ꯑꯗꯨꯕꯨ ꯏꯀꯥꯏꯕꯤꯗꯦ, ꯏꯪꯂꯤꯁ ꯑꯔꯊ ꯈꯪꯗꯕꯕꯨ ꯈꯪꯗꯦ ꯍꯥꯏꯕꯅꯤ꯫ ꯈꯪꯉꯕꯗꯤ ꯈꯪꯉꯦꯅ ꯍꯥꯏꯔꯅꯤ, ꯅꯠꯇ꯭ꯔꯥ? ꯈꯪꯗꯅ ꯈꯪꯕ ꯁꯥꯕꯗꯣ ꯑꯗꯨ ꯇꯜꯂꯦꯕ꯫ ꯑꯩ ꯑꯁꯦꯡꯕꯩ ꯈꯪꯗ꯭ꯔꯦ꯫ ꯇꯥꯃꯣꯆꯧ, ꯑꯩꯒꯤ ꯀꯃꯦꯟ ꯄꯥꯕꯤꯗꯦ꯫ ꯃꯅꯣꯍꯔ MM ꯄꯥꯏ, ꯃꯅꯣꯍꯔ MMꯒꯤ ꯄꯥꯏ꯫ ꯔꯣꯅꯤꯕꯂꯥ ꯍꯩꯊꯥꯝ, ꯅꯆꯥꯅꯨꯄꯥ ꯑꯃ ꯐꯪꯖꯔꯣ꯫ Thank you so much, my brother ꯏꯆꯟ, ꯔꯇꯟ, ꯔꯇꯟ, ꯁꯦ ꯃꯤꯁ ꯇꯧꯈ꯭ꯔꯦ ꯑꯃꯨꯛ꯫ 100K ꯑꯣꯜꯂꯁꯤ꯫ ꯌꯦꯁ, 100K ꯑꯣꯜꯂꯁꯤ꯫ ꯑꯩ ꯃꯌꯥꯝꯒꯤ ꯃꯇꯦꯡ ꯌꯥꯎꯗ꯭ꯔꯗꯤ ꯉꯝꯗꯦ, ꯃꯌꯥꯝ ꯃꯇꯦꯡ ꯄꯥꯡꯕꯤꯔꯛꯑꯣ꯫ ꯇꯤꯅꯥ ꯄꯨꯈ꯭ꯔꯝꯕꯝ, ꯄꯥꯕꯤꯗ꯭ꯔꯕꯅꯤꯅ ꯇꯨꯝꯃꯦ ꯍꯥꯏꯁꯤꯅꯤ ꯇꯥꯃꯣꯆꯧ, ꯒꯨꯗ ꯅꯥꯏꯠ꯫ ꯇꯤꯅꯥ, ꯉꯥꯏꯈꯣ, ꯒꯨꯗ ꯅꯥꯏꯠ, ꯉꯥꯏꯈꯣ, ꯍꯧꯖꯤꯛ ꯈꯛꯇꯪ ꯎꯏ ꯅꯪꯒꯤ ꯀꯃꯦꯟ꯫ ꯕꯤꯁꯥꯜ ꯃꯩꯁꯅꯥꯝ, ꯇꯥꯃꯣꯆꯧꯒꯤ ꯏꯁꯩ ꯑꯩꯒꯤ ꯊꯃꯣꯏ ꯍꯨꯔꯤꯕꯗꯣ ꯇꯧꯔꯁꯦ꯫ ꯑꯩꯒꯤ ꯊꯃꯣꯏ ꯍꯨꯔꯤꯕ ꯃꯥꯏꯊꯣꯡ ꯑꯗꯣ ꯅꯪꯒꯤꯅꯤ, ꯑꯩꯅ ꯂꯣꯟꯅ ꯌꯦꯡꯖꯕ ꯃꯥꯏꯊꯣꯡꯗꯨꯁꯨ ꯅꯪꯒꯤꯅꯤ꯫ ꯅꯣꯡ ꯆꯨꯗꯕ ꯀꯨꯏꯔꯦ, ꯑꯗꯨꯅ ꯅꯣꯡ ꯀꯧꯊꯕꯩ ꯇꯥꯏꯃꯤꯡ ꯑꯣꯏꯔꯦ꯫ ꯅꯪꯗꯤ ꯐꯖꯕꯒꯤ ꯑꯔꯣꯏꯕꯤ ꯁꯛꯂꯣꯟꯅꯤ, ꯁꯛꯂꯣꯟꯅꯤ꯫ ꯑꯕꯨꯅꯥꯎ ꯀ꯭ꯂꯥꯁ ꯀꯌꯥꯅꯣ? ꯑꯕꯨꯅꯥꯎ ꯀ꯭ꯂꯥꯁ 7 ꯀꯥ꯫ ꯌꯥꯗ꯭ꯔꯦ, ꯅꯦꯠ ꯌꯥꯗ꯭ꯔꯦ꯫ ꯒꯨꯗ ꯅꯥꯏꯠ ꯃꯌꯥꯝ꯫